ꯏꯝꯐꯥꯜ ꯏꯁ꯭ꯠꯀꯤ ꯑꯟꯗ꯭ꯔꯣ ꯑꯦꯁꯦꯝꯕ꯭ꯂꯤ ꯀꯟꯁꯇꯤꯇ꯭ꯋꯦꯟꯁꯤꯗꯤ ꯃꯩ, ꯏꯁꯤꯡ, ꯑꯅꯥ ꯂꯥꯌꯦꯡ ꯑꯃꯁꯨꯡ ꯑꯦꯖꯨꯀꯦꯁꯟꯒꯤ ꯂꯝꯗ ꯁ꯭ꯇꯦꯠ ꯑꯁꯤꯒꯤ ꯑꯣꯏꯅ ꯈ꯭ꯋꯥꯏꯗꯒꯤ ꯁꯣꯠꯊꯕ ꯑꯦꯁꯦꯝꯕ꯭ꯂꯤ ꯀꯟꯁꯇꯤꯇ꯭ꯋꯦꯟꯁꯤ ꯑꯣꯏꯔꯦ ꯍꯥꯏꯅ ꯌꯨꯅꯥꯏꯇꯦꯗ ꯄ꯭ꯔꯣꯒ꯭ꯔꯦꯁꯤꯚ ꯑꯦꯁꯣꯁꯤꯌꯦꯁꯟ ꯑꯟꯗ꯭ꯔꯣ ꯀꯦꯟꯗ꯭ꯔꯒꯤ ꯃꯥꯏꯀꯩꯗꯒꯤ ꯐꯣꯡꯗꯣꯔꯛꯂꯤ꯫ ꯋꯥꯐꯝ ꯑꯁꯤ ꯑꯦꯁꯣꯁꯤꯌꯦꯁꯟ ꯑꯁꯤꯅ ꯁꯤꯟꯗꯨꯅ ꯑꯟꯗ꯭ꯔꯣ ACꯒꯤ ꯆꯥꯎꯈꯠ ꯊꯧꯔꯥꯡꯒꯤ ꯃꯇꯥꯡꯗ ꯄꯥꯡꯊꯣꯛꯈꯤꯕ ꯃꯤꯌꯥꯝꯒꯤ ꯈꯟꯅ ꯅꯩꯅꯕꯒꯤ ꯃꯤꯐꯝ ꯑꯃꯗ ꯑꯦꯁꯣꯁꯤꯌꯦꯁꯟ ꯑꯁꯤꯒꯤ ꯄ꯭ꯔꯁꯤꯗꯦꯟꯠ MD ꯖꯀꯤꯔ ꯍꯨꯁꯦꯟꯅ ꯐꯣꯡꯗꯣꯛꯈꯤꯕꯅꯤ꯫ ꯌꯥꯏꯔꯤꯄꯣꯛ ꯌꯥꯝꯕꯦꯝꯗ ꯂꯩꯕ ꯑꯦꯁꯣꯁꯤꯌꯦꯁꯟ ꯑꯁꯤꯒꯤ ꯑꯣꯐꯤꯁꯇ ꯄꯥꯡꯊꯣꯛꯄ ꯊꯧꯔꯝ ꯑꯗꯨꯒ ꯃꯔꯤ ꯂꯩꯅꯅ MD ꯖꯀꯤꯔ ꯍꯨꯁꯦꯟꯅ ꯍꯥꯏꯈꯤꯕꯗ, ꯑꯟꯗ꯭ꯔꯣ AC ꯑꯁꯤ ꯏꯝꯐꯥꯜ ꯏꯁ꯭ꯠꯀꯤ ꯑꯣꯏꯅ ꯅꯣꯡꯄꯣꯛ ꯃꯥꯏꯀꯩꯗ ꯑꯔꯣꯏꯕ ꯀꯟꯁꯇꯤꯇ꯭ꯋꯦꯟꯁꯤ ꯑꯣꯏꯔꯤꯕꯅꯤ꯫ ꯑꯗꯨꯕꯨ ꯃꯇꯝ ꯀꯌꯥꯗꯒꯤ ꯄꯥꯜꯂꯤꯕ ꯂꯩꯉꯥꯛꯁꯤꯡꯅ ꯃꯤꯠꯌꯦꯡ ꯆꯪꯕꯤꯗꯕꯅ ꯍꯤꯔꯝ ꯀꯌꯥꯗ ꯁꯣꯠꯊꯕ AC ꯑꯣꯏꯔꯤ꯫ ꯃꯔꯨꯑꯣꯏꯅ AC ꯑꯁꯤꯒꯤ ꯃꯔꯨꯑꯣꯏꯕ ꯂꯝꯕꯤ ꯑꯣꯏꯔꯤꯕ ꯌꯥꯏꯔꯤꯄꯣꯛ ꯂꯝꯕꯤ ꯌꯥꯎꯅ AC ꯑꯁꯤꯒꯤ ꯂꯝꯕꯤ ꯑꯌꯥꯝꯕ ꯐꯤꯕꯝ ꯁꯣꯛꯄꯅ ꯃꯤꯌꯥꯝꯅ ꯆꯠꯊꯣꯛ ꯆꯠꯁꯤꯟ ꯇꯧꯕꯗ ꯑꯦꯛꯁꯤꯗꯦꯟꯠ ꯇꯣꯏꯅ ꯊꯣꯛꯇꯨꯅ ꯃꯤꯁꯤ ꯃꯤꯅꯥ ꯀꯌꯥ ꯊꯣꯛꯂꯤꯕꯅꯤ꯫ ꯃꯗꯨꯒꯤ ꯃꯊꯛꯇ ꯅꯣꯡ ꯈꯔ ꯆꯨꯕꯗ ꯂꯩꯈꯣꯝ ꯂꯩꯅꯥꯡ ꯑꯗꯨꯒ ꯅꯨꯡꯁꯥ ꯁꯥꯔꯒꯅ ꯎꯐꯨꯜ ꯋꯥꯏꯐꯨꯜꯅ ꯃꯤꯌꯥꯝꯒꯤ ꯍꯛꯁꯦꯜꯗ ꯆꯥꯎꯅ ꯑꯀꯥꯏꯕ ꯄꯤꯗꯨꯅ ꯂꯥꯛꯂꯤꯕꯅꯤ꯫ ꯃꯁꯤ ꯐꯥꯎꯕꯗ ꯃꯔꯤ ꯂꯩꯅꯕ ꯀꯟꯁꯔꯟ ꯑꯣꯊꯣꯔꯤꯇꯤ ꯑꯃꯗꯤ AC ꯑꯁꯤꯒꯤ ꯂꯨꯆꯤꯡꯕꯅ ꯃꯤꯠꯌꯦꯡ ꯆꯪꯗꯕꯅ ꯃꯤꯌꯥꯝꯅ ꯈꯝ ꯊꯦꯡꯅ ꯑꯋꯥꯕ ꯃꯥꯌꯣꯛꯅꯕꯅꯤ꯫ ꯑꯃꯔꯣꯝꯗ, ꯍꯧꯈꯤꯕ ꯀꯨꯝꯖꯥ 1980ꯒꯤ ꯃꯇꯝꯗ ꯌꯨꯡꯈꯤꯕ ꯏꯂꯦꯛꯇ꯭ꯔꯤꯛ ꯄꯣꯁ꯭ꯠ ꯑꯃꯗꯤ ꯋꯥꯌꯔ ꯐꯥꯎꯕ ꯁꯤꯟꯗꯅ ꯉꯁꯤꯁꯨ ꯂꯩꯔꯤ꯫ ꯃꯁꯤꯅ ꯃꯔꯝ ꯑꯣꯏꯔꯒ ꯅꯨꯡꯁꯤꯠ ꯈꯔ ꯁꯤꯠꯄꯗ ꯄꯣꯁ꯭ꯠ ꯇꯦꯛꯄ ꯌꯥꯎꯅ ꯃꯩ ꯂꯥꯛꯇꯕꯒꯤ ꯑꯋꯥꯕ ꯃꯤꯌꯥꯝꯅ ꯊꯦꯡꯅꯔꯤ꯫ ꯂꯣꯏꯅꯅ ꯑꯅꯥ ꯂꯥꯌꯦꯡꯒꯤ ꯂꯝꯗꯁꯨ ꯈꯨꯗꯣꯡꯆꯥꯗꯕ ꯀꯌꯥ ꯊꯦꯡꯅꯕꯗ ꯅꯠꯇꯅ, AC ꯑꯁꯤꯒꯤ ꯃꯐꯝꯁꯤꯡꯗ ꯂꯩꯔꯤꯕ PHCꯁꯤꯡꯒꯤ ꯐꯤꯕꯝ ꯆꯥꯗꯅ ꯍꯧꯖꯤꯛꯁꯨ ꯂꯩꯔꯤ꯫ ꯑꯅꯥ ꯑꯌꯦꯛ ꯌꯥꯎꯔꯛꯄꯗ ꯃꯄꯨꯡ ꯐꯥꯅ ꯂꯥꯌꯦꯡꯒꯗꯕ ꯍꯣꯁꯄꯤꯇꯥꯜ ꯂꯩꯇꯕꯅ ꯏꯝꯐꯥꯜ ꯅꯠꯇ꯭ꯔꯒ ꯊꯧꯕꯥꯜ ꯇꯥꯟꯅ ꯆꯠꯅꯕ ꯍꯣꯠꯅꯕꯗ ꯃꯤꯁꯤ ꯃꯤꯅꯥ ꯀꯌꯥ ꯌꯥꯎꯗꯕ ꯅꯠꯇꯦ꯫ ꯑꯃꯔꯣꯝꯗ, ꯂꯧꯎ ꯁꯤꯡꯎꯒꯤ ꯃꯇꯥꯡꯗꯁꯨ ꯏꯊꯩ ꯂꯧꯈꯣꯡ ꯅꯤꯡꯊꯤꯅ ꯂꯩꯇꯕꯅ ꯂꯧꯃꯤꯁꯤꯡ ꯅꯣꯡ ꯆꯨꯗꯕ ꯃꯇꯝꯗ ꯍꯦꯟꯅ ꯑꯋꯥꯕ ꯃꯥꯌꯣꯛꯅꯔꯤ꯫ ꯑꯁꯤꯒꯨꯝꯕ ꯑꯋꯥꯕꯁꯤꯡ ꯑꯁꯤ ꯎꯕꯤꯔꯒ ꯃꯔꯤ ꯂꯩꯅꯕ ꯂꯩꯉꯥꯛꯀꯤ ꯑꯣꯊꯣꯔꯤꯇꯤꯅ AC ꯑꯁꯤꯒꯤ ꯃꯤꯌꯥꯝꯅ ꯊꯦꯡꯅꯔꯤꯕ ꯑꯋꯥꯠꯄꯁꯤꯡ ꯀꯣꯛꯍꯟꯕꯤꯌꯨ ꯍꯥꯏꯔꯛꯂꯤ꯫ ꯊꯧꯔꯝ ꯑꯗꯨꯒ ꯃꯔꯤ ꯂꯩꯅꯅ ꯍꯟꯗꯛꯇ ꯂꯩꯈꯤꯗꯕ ꯌꯨꯅꯥꯏꯇꯦꯗ ꯄ꯭ꯔꯣꯒ꯭ꯔꯦꯁꯤꯚ ꯑꯦꯁꯣꯁꯤꯌꯦꯁꯟ ꯑꯟꯗ꯭ꯔꯣ ꯀꯦꯟꯗ꯭ꯔꯒꯤ ꯑꯦꯗꯚꯥꯏꯖꯔ ꯑꯣꯏꯔꯝꯕ MD Abdul ꯀꯂꯥꯝꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯉꯁꯤ ꯃꯐꯝ ꯑꯁꯤꯗ ꯄꯥꯡꯊꯣꯛꯂꯤꯕ ꯑꯟꯗ꯭ꯔꯣ ꯀꯦꯟꯗ꯭ꯔꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄꯤꯔꯤꯕ ꯄ꯭ꯔꯖꯥꯁꯤꯡꯅ ꯉꯁꯤ ꯃꯐꯝ ꯑꯁꯤꯗ ꯄ꯭ꯔꯖꯥꯁꯤꯡꯒꯤ ꯑꯣꯏꯕ ꯑꯆꯧꯕ ꯃꯤꯐꯝ ꯑꯃ ꯈꯟꯅ ꯅꯩꯅꯈꯤ꯫ ꯍꯥꯏꯔꯤꯕ ꯃꯤꯐꯝꯁꯤꯡ ꯑꯁꯤꯗ ꯇꯣꯉꯥꯟ ꯇꯣꯉꯥꯟꯕ ꯄ꯭ꯔꯖꯥꯁꯤꯡꯅ ꯄꯨꯈꯠꯂꯛꯄ ꯋꯥꯐꯝꯁꯤ ꯀꯔꯤꯗ ꯕꯦꯁ ꯇꯧꯒꯦ ꯍꯥꯏꯕꯗ, ꯑꯟꯗ꯭ꯔꯣ ꯀꯦꯟꯗ꯭ꯔ ꯍꯥꯏꯕꯁꯤ ꯂꯩꯔꯤꯕ ꯃꯅꯤꯄꯨꯔ ꯀꯦꯟꯗ꯭ꯔ 60 ꯑꯁꯤꯒꯤ ꯃꯅꯨꯡꯗ ꯆꯥꯎꯈꯠ ꯂꯝꯖꯦꯟꯗ ꯃꯅꯤꯡ ꯊꯥꯗꯨꯅ ꯆꯠꯂꯦ ꯍꯥꯏꯗꯅ ꯄ꯭ꯔꯖꯥꯁꯤꯡꯅ ꯄꯦꯟꯗꯕ ꯐꯣꯡꯗꯣꯛꯅꯩ꯫ ꯑꯗꯣ ꯃꯔꯨꯑꯣꯏꯅ ꯄ꯭ꯔꯖꯥꯁꯤꯡꯅ ꯐꯣꯀꯁ ꯇꯧꯔꯝꯃꯤꯕ ꯄꯣꯏꯟꯁꯤ ꯉꯁꯤꯗꯒꯤꯅ ꯆꯍꯤ ꯀꯌꯥ 40ꯒꯤ ꯃꯃꯥꯡꯗ ꯁꯣꯛ 1980ꯒꯤ ꯑꯗꯨꯋꯥꯏꯗ ꯑꯟꯗ꯭ꯔꯣ ꯀꯦꯟꯗ꯭ꯔ ꯑꯁꯤ ꯏꯂꯦꯛꯇ꯭ꯔꯤꯁꯤꯇꯤ ꯍꯥꯏꯕꯗꯤ ꯄꯥꯋꯔ ꯁꯄ꯭ꯂꯥꯏꯒꯤ ꯄꯥꯋꯔ ꯂꯥꯏꯟ ꯇꯤꯡꯕ, ꯏꯂꯦꯛꯇ꯭ꯔꯤꯛ ꯄꯣꯁ ꯌꯨꯡꯕ ꯍꯧꯏ, ꯇ꯭ꯔꯥꯟꯁꯐꯣꯔꯃꯔ ꯏꯟꯁꯇꯣꯜ ꯇꯧꯕ ꯍꯧꯏ꯫ ꯑꯗꯨꯕꯨ 1980, 81 ꯑꯗꯨꯋꯥꯏꯗ ꯇꯤꯡꯈꯤꯕ ꯏꯂꯦꯛꯇ꯭ꯔꯤꯛꯀꯤ ꯋꯥꯌꯔ ꯑꯃꯁꯨꯡ ꯏꯂꯦꯛꯇ꯭ꯔꯤꯛꯀꯤ ꯄꯣꯜꯁꯤꯡ ꯉꯁꯤ ꯐꯥꯎꯕꯗ ꯁꯤꯟꯗꯅ ꯑꯗꯨꯃꯛ ꯂꯩꯔꯤ꯫ ꯑꯗꯨ ꯀꯅꯥ ꯀꯅꯥꯒꯨꯝꯕꯅ ꯑꯩꯈꯣꯏꯅ ꯇꯥꯕ ꯃꯇꯝꯗ ꯑꯦꯁꯦꯝꯕ꯭ꯂꯤꯗ ꯃꯩ ꯐꯤꯕꯝ ꯍꯪꯉꯨꯔꯒꯗꯤ ꯃꯩ ꯐꯤꯕꯝ ꯐꯒꯠꯂꯦ ꯍꯥꯏ꯫ ꯑꯗꯨ ꯑꯟꯗ꯭ꯔꯣ ꯀꯦꯟꯗ꯭ꯔꯁꯤꯗꯤ ꯃꯅꯤꯄꯨꯔꯗ ꯃꯩꯒꯤ ꯐꯤꯕꯝ ꯐꯒꯠꯄꯗ ꯌꯥꯎꯔꯤꯕ꯭ꯔꯥ ꯌꯥꯎꯗꯕ꯭ꯔꯥ ꯄ꯭ꯔꯖꯥꯁꯤꯡꯁꯨ ꯀꯉꯥꯎꯅꯔꯦ ꯍꯥꯏꯕꯁꯤꯅꯤ꯫